ꯍꯦꯜꯂꯣ ꯃꯌꯥꯝ, ꯃꯌꯥꯝꯕꯨ ꯑꯩꯒꯤ ꯅ꯭ꯌꯨ ꯕ꯭ꯂꯣꯛꯇ ꯇꯔꯥꯝꯅ ꯑꯣꯛꯆꯔꯤ꯫ ꯃꯌꯥꯝ, ꯉꯁꯤꯒꯤ ꯚꯤꯗꯤꯑꯣꯁꯤꯗꯤꯀꯣ, ꯑꯔꯨꯅꯣꯗꯣꯏ 3.0 ꯌꯥꯝ ꯀꯨꯏꯅ ꯂꯦꯞꯄꯨꯔꯕ ꯃꯇꯨꯡꯗ ꯃꯌꯥꯝ ꯉꯁꯤꯁꯦ ꯑꯃꯨꯛ ꯆꯪꯉꯛꯇꯧꯔꯦ꯫ ꯑꯗꯨꯒꯤ ꯑꯩꯈꯣꯏꯒꯤ ꯑꯦꯔꯤꯌꯥꯒꯤ GP ꯑꯣꯐꯤꯁꯀꯤ ꯃꯥꯗꯣꯞꯁꯤꯒꯀꯣ ꯉꯁꯤꯁꯦ ꯃꯤꯇꯤꯡ ꯑꯃ ꯊꯥꯗꯔꯦꯕꯀꯣ꯫ ꯑꯗꯣ ꯑꯩꯈꯣꯏꯁꯨ ꯐꯪꯕꯅꯤꯅ ꯃꯤꯇꯤꯡꯁꯦ ꯌꯥꯎꯕꯒꯤ ꯂꯥꯛꯄꯅꯤ꯫ ꯃꯌꯥꯝ ꯌꯦꯡꯁꯤ ꯃꯈꯥ ꯇꯥꯅ, ꯃꯤꯁꯨ ꯃꯌꯥꯝ ꯂꯥꯛꯑꯝꯃꯦ꯫ ꯃꯤ ꯃꯌꯥꯝꯁꯦ ꯀꯥꯞꯄꯤꯌꯣ꯫ ꯃꯤ ꯍꯥꯏꯕꯨ ꯃꯌꯥꯝ ꯀꯌꯥꯝ ꯌꯥꯝꯈ꯭ꯔꯦ ꯌꯦꯡꯉꯣ꯫ ꯉꯁꯤꯁꯦ ꯆꯪꯉꯛꯇꯣꯏꯅꯤꯅꯀꯣ꯫ ꯑꯌꯥ, ꯃꯤ ꯃꯀꯣꯛ ꯎꯔꯦ ꯂꯣꯏꯅ꯫ ꯑꯌꯥ, ꯑꯌꯥ, ꯄꯩꯁꯥ ꯐꯪꯗꯣꯔꯦꯅ ꯃꯤꯒ ꯐꯨꯔꯛꯇꯣꯔꯦꯅꯦ꯫ ꯃꯌꯥꯝ ꯑꯔꯨꯅꯣꯗꯣꯏꯒꯤ ꯃꯤꯇꯤꯡ ꯂꯥꯛꯄꯅꯦ꯫ ꯍꯨꯃꯥꯡ ꯁꯧꯋꯦ꯫ ꯑꯩ ꯉꯥꯡꯉꯤꯁꯦ ꯇꯥꯏꯔ ꯇꯥꯗ꯭ꯔꯦ ꯈꯪꯗꯦ꯫ ꯃꯤ ꯇꯤꯟꯕꯅꯤꯅ꯫ ꯑꯔꯤꯕꯒ ꯂꯣꯏ ꯂꯥꯛꯏꯁꯦ꯫ ꯐꯝꯃꯤꯔꯣ? ꯃꯌꯥꯝ ꯍꯧꯖꯤꯛ ꯀꯟꯅ ꯚꯥꯁꯟ ꯇꯧꯔꯤ꯫ ꯂꯣꯏꯔ ꯃꯥꯜꯂꯦ꯫ ꯃꯤ ꯃꯌꯥꯝꯁꯦ ꯌꯦꯡꯉꯨ ꯃꯌꯥꯝ꯫ ꯅꯣꯏ ꯍꯖꯥꯔꯒꯤ ꯃꯒꯨꯟꯁꯦ꯫ ꯅꯣꯏ ꯍꯖꯥꯔꯒꯤ ꯃꯒꯨꯟꯁꯦ ꯌꯦꯡꯉꯨ ꯃꯌꯥꯝ꯫ ꯃꯤ ꯈꯨꯌꯥꯝ ꯑꯃꯅꯤ꯫ ꯑꯃꯨꯕꯗꯣ, ꯂꯦꯞꯄꯤꯗꯣ꯫ ꯑꯗꯨꯅꯤ ꯄꯟꯆꯥ꯫ ꯃꯌꯥꯝ ꯁꯤꯅꯀꯣ ꯗꯨꯔꯒꯥ ꯄꯨꯖꯥ ꯂꯥꯠꯐꯝꯒꯤ ꯃꯥꯟꯗꯣꯞꯇꯅꯦꯕꯀꯣ ꯃꯤꯇꯤꯡ ꯁꯦꯠ ꯇꯧꯔꯤꯁꯦ꯫ ꯑꯗꯣ ꯑꯁꯤꯁꯦ ꯑꯩꯈꯣꯏ ꯍꯥꯟꯅ ꯄꯤꯛꯏꯉꯩꯗꯀꯣ ꯄꯨꯖꯥꯁꯤꯒ ꯇꯧꯋꯦꯕ, ꯗꯨꯔꯒꯥ ꯄꯨꯖꯥ꯫ ꯍꯧꯖꯤꯛꯁꯨ ꯇꯧꯔꯤ ꯃꯌꯥꯝꯗꯨꯁꯨ, ꯑꯩꯈꯣꯏꯗꯤ ꯍꯧꯖꯤꯛ ꯁꯤꯗ ꯂꯥꯛꯇ꯭ꯔꯦ, ꯆꯥꯎꯔꯕꯅꯤꯅꯀꯣ, ꯇꯥꯎꯟꯗ ꯑꯣꯏꯅ ꯀꯣꯏꯔꯦ꯫ ꯍꯥꯟꯅ ꯁꯤꯒ ꯄꯨꯖꯥ, ꯑꯩꯈꯣꯏ ꯍꯥꯟꯅ ꯁꯤꯒ ꯑꯩꯈꯣꯏ ꯃꯃꯥꯅ ꯁꯤꯒꯗꯅꯤ ꯄꯨꯕꯤꯔꯤꯕ, ꯅꯛꯏꯌꯦꯅ꯫ ꯍꯧꯖꯤꯛꯇꯤ ꯁꯤꯗ ꯗꯨꯔꯒꯥ ꯂꯩꯇ꯭ꯔꯕꯅꯤꯅꯀꯣ, ꯀꯥꯂꯤ ꯂꯩꯔꯦꯕ꯫ ꯁꯤꯗ ꯂꯩꯔꯦ꯫ ꯁꯤꯗꯅ ꯃꯥꯟꯗꯣꯞꯅꯦ ꯃꯌꯥꯝ, ꯃꯤ ꯃꯌꯥꯝꯁꯤ ꯌꯦꯡꯉꯨ꯫ ꯁꯤꯗ ꯃꯤꯇꯤꯡ ꯇꯧꯕꯒꯤ꯫ ꯃꯤ ꯃꯌꯥꯝꯁꯦ꯫ ꯃꯤꯇꯤꯡꯁꯦ ꯍꯨꯏꯐꯧ ꯂꯥꯛꯏ꯫ ꯍꯨꯏꯐꯧ ꯃꯤꯇꯤꯡ ꯑꯦꯇꯦꯟ ꯇꯧꯔꯝꯃꯤ꯫ आप लोग से अनुरोध बा कि 14 तारीख के हमनी सवेरे 5 बजे, मोटामोटी 8 बजे के पहले हर एक वार्ड में मेंबर से जोगाजोग करबा, बूथ प्रेसिडेंट से जोगाजोग ꯑꯥꯗ ꯆꯠꯁꯦ, ꯃꯣꯕꯥꯏꯜ ꯂꯣꯏꯅ ꯊꯣꯛꯈ꯭ꯔꯕꯅꯦꯕ꯫ ꯂꯦꯞꯇꯣꯞꯇꯒ ꯐꯪꯉꯅꯤ꯫ ꯂꯥꯏꯚ ꯇꯦꯂꯤꯀꯥꯁꯇ ꯐꯪꯉꯅꯤ꯫ हमनी के जैसे अतना आदमी जुटल बानी जा, बा अतना आदमी जाके अंत्योदय के पैसा बा, एकर कारण बा एकमात्र बीजेपी सरकार का। हमनी के अप्रैल महीना में इलेक्शन, हमनी के पाए खातिर 4 वर्ष जो हमनी के एमएलए बीजेपी से जीत के गइल, ओके बहुमत वोट दे के जिताए पड़ी। जिताए के बाद हमनी कैसे रास्ता घाट के काम होई, कैसे अरुणोदय मिली, एकर राशन कार्ड छूटल, वो बनी, मतलब जितना भी प्रॉब्लम है, तब हमनी के यदि बीजेपी सरकार के एमएलए जीत के जाए, तो हमनी उनका गो के ले सकत है। तो आप लोग से यही अनुरोध बा कि हमनी के यही विधायक टिकट ले गए, ओके बहुमत से हमनी जिताए जाए। ꯍꯣꯏ꯫ ꯑꯔꯨꯅꯣꯗꯣꯏ ꯐꯪꯉꯝꯗꯥꯏꯒꯤ ꯚꯤꯗꯤꯑꯣ ꯑꯃ꯫ ꯑꯩꯒꯤ ꯊꯥꯎ ꯆꯣꯡꯕꯁꯦ ꯁꯤꯅ ꯀꯩꯅꯣꯝ ꯇꯧꯔꯦ, ꯃꯤꯠꯅ ꯏꯄꯣꯝ ꯄꯣꯝꯃꯦꯕꯣ꯫ ꯌꯦꯡꯉꯨꯅꯦ ꯁꯤꯒ꯫ ꯇꯜꯂꯦ ꯑꯥꯗ ꯌꯦꯡꯅꯤꯡꯗ꯭ꯔꯦ꯫ ꯃꯌꯥꯝ, ꯍꯧꯖꯤꯛ ꯑꯩꯈꯣꯏ ꯃꯤꯇꯤꯡ ꯂꯣꯏꯅ ꯄꯨꯡ 12:30 ꯇꯥꯔꯦꯕꯀꯣ꯫ ꯊꯦꯡꯁꯨ ꯊꯦꯡꯉꯦ꯫ ꯑꯗꯣ ꯑꯩꯈꯣꯏ ꯍꯧꯖꯤꯛ ꯌꯨꯝ ꯍꯜꯂꯦ ꯃꯌꯥꯝ꯫ ꯅꯨꯡꯁꯥ ꯁꯥꯕꯁꯤꯒꯀꯣ, ꯆꯥ ꯕꯒꯥꯟꯁꯦ ꯈꯔꯕꯨꯗꯤ ꯚꯤꯗꯤꯑꯣꯁꯦ ꯂꯧꯔꯦ, ꯑꯗꯨꯒ ꯑꯩ ꯋꯥ ꯈꯔ ꯌꯥꯝ ꯉꯥꯡꯗ꯭ꯔꯦꯕꯀꯣ꯫ ꯅꯨꯡꯁꯥ ꯈꯨꯠꯁꯥ ꯑꯃ, ꯁꯥꯃꯟꯈꯤꯅꯀꯣ ꯋꯥꯒ ꯉꯥꯡꯍꯧꯗ꯭ꯔꯦ ꯚꯤꯗꯤꯑꯣꯁꯤꯒ꯫ ꯑꯗꯨꯅ ꯀꯣꯟꯅ ꯑꯗꯨꯝ ꯉꯥꯡꯖꯔꯒꯦ ꯍꯥꯏꯅꯀꯣ꯫ ꯑꯗꯣ ꯃꯌꯥꯝꯁꯤꯗꯀꯣ ꯑꯩꯈꯣꯏ ꯂꯥꯛꯑꯒ ꯑꯗꯨꯝ ꯍꯩ ꯃꯍꯤ ꯈꯔ ꯊꯛꯑꯒ ꯁꯨꯝ ꯆꯥꯛ ꯆꯥꯔꯅꯦꯕꯀꯣ꯫ ꯑꯗꯣ ꯃꯌꯥꯝ, ꯑꯩꯒꯤ ꯚꯤꯗꯤꯑꯣꯁꯦ ꯑꯗꯨꯝ ꯇꯦꯟꯕꯨꯗꯤ ꯇꯦꯜꯂꯦ ꯉꯁꯤꯒꯤ ꯚꯤꯗꯤꯑꯣꯁꯦꯀꯣ꯫ ꯑꯗꯣ ꯌꯥꯝꯅꯁꯨ ꯑꯗꯨꯝ ꯀꯥꯞꯄꯛꯇ꯭ꯔꯦ, ꯅꯨꯡꯁꯥ ꯌꯥꯝ ꯁꯥꯕꯅꯤꯅ ꯋꯥꯔꯦꯕꯀꯣ꯫ ꯑꯗꯣ ꯍꯩ ꯃꯍꯤꯁꯦ ꯊꯛꯑꯒ ꯉꯥꯛꯇꯪ ꯄꯣꯊꯥꯔꯒꯦ, ꯑꯗꯨꯒ ꯆꯥꯛ ꯆꯥꯔꯅꯤ꯫ ꯑꯗꯣ ꯃꯌꯥꯝ, ꯑꯩꯒꯤ ꯚꯤꯗꯤꯑꯣꯁꯦ ꯁ꯭ꯋꯥꯏꯗ ꯁꯨꯝ ꯂꯣꯏꯁꯤꯜꯂꯒꯦ ꯉꯁꯤꯒꯤ ꯑꯣꯏꯅ꯫ ꯃꯌꯥꯝ, ꯕꯥꯏ ꯕꯥꯏ꯫